थमोगे तिलंगा लंचा कीसी की हौदन थारबू ꯃꯌꯥꯝꯁꯤꯒ ꯑꯩꯈꯣꯏꯒꯤ ꯆꯤꯅꯥꯔ ꯃꯨꯜꯂꯦ ꯅꯛꯁꯜꯂꯛꯗ ꯆꯤꯅꯥꯔꯁꯤꯗ ꯉꯁꯪ ꯆꯤꯅꯥꯔ ꯐꯖꯅ ꯍꯣꯜ ꯆꯤꯅꯥꯔꯁꯦ ꯉꯁꯛ ꯉꯥꯡꯉꯦꯕꯀꯣ ꯃꯨꯜꯂꯦ ꯑꯗꯣ ꯑꯩꯈꯣꯏ ꯅꯍꯥꯟꯉꯩ ꯍꯦꯛꯇꯅ ꯂꯩꯕꯅꯦꯕ ꯀꯩꯒꯤꯅꯣ ꯍꯥꯏꯗꯤ ꯐꯖꯅ ꯃꯁꯥꯒꯤ ꯑꯃꯨꯜꯂꯒ ꯆꯥꯒꯦꯅꯀꯣ ꯎꯝꯃꯒ ꯆꯥꯕꯗꯣ ꯇꯟꯕꯗꯣ ꯌꯦꯡꯉꯨꯅꯦ ꯃꯈꯣꯏꯁꯦ ꯌꯦꯡꯉꯨ ꯃꯈꯣꯏꯁꯦ ꯁꯨꯃꯥꯏꯅ ꯇꯠꯂꯒ ꯂꯩꯔꯗꯤ ꯎꯔꯕ ꯁꯨꯃꯥꯏꯅ ꯃꯈꯣꯏꯁꯦ ꯆꯤꯅꯥꯔꯅ ꯃꯨꯜꯂꯛꯄꯁꯦ ꯃꯈꯣꯏ ꯇꯠꯂꯛꯀꯅꯤ ꯍꯥꯏꯌꯦꯕꯀꯣ ꯑꯗꯣ ꯃꯈꯣꯏ ꯇꯠꯂꯦ ꯁꯦ ꯐꯖꯗ꯭ꯔꯣ ꯆꯤꯅꯥꯔꯁꯦ ꯌꯦꯡꯉꯨ ꯇꯨꯃꯦ ꯉꯔꯥꯡ ꯅꯤꯉꯣꯜ ꯆꯥꯛꯀꯧꯕ ꯆꯠꯄꯗ ꯀꯩꯅꯣ ꯇꯧꯍꯧꯗ꯭ꯔꯦ ꯑꯗꯨꯒꯗꯤ ꯈꯪꯍꯧꯗ꯭ꯔꯦꯕꯀꯣ ꯄꯨꯍꯧꯗ꯭ꯔꯦ ꯃꯅꯝ ꯅꯨꯡꯁꯤꯕꯅ ꯂꯣꯏꯔꯦ ꯑꯃꯈꯛ ꯂꯥꯛꯏ ꯀꯠꯂꯅꯤꯀꯣ ꯆꯤꯝꯁꯨ ꯂꯩ ꯑꯗꯨꯒ ꯁꯤꯒ ꯑꯃ ꯂꯩꯔꯦ ꯁꯤ ꯇꯠꯂꯕ ꯁꯤꯒꯁꯨ ꯃꯈꯣꯏ ꯇꯠꯂꯦ ꯇꯨ ꯃꯌꯥꯝ ꯁꯦ ꯁꯤꯒꯁꯨ ꯃꯈꯣꯏ ꯇꯠꯂꯦꯀꯣ ꯁꯤꯁꯨ ꯃꯨꯜꯂꯦ ꯁꯤꯁꯨ ꯂꯧꯊꯣꯛꯑꯁꯤꯀꯣ ꯑꯇꯩ ꯇꯝꯗ꯭ꯔ ꯃꯥꯜꯂꯦ ꯇꯝꯗ꯭ꯔ ꯂꯣꯏꯔꯦ ꯐꯖꯈ꯭ꯔꯗꯅꯤ ꯑꯩꯁꯤ ꯈꯨꯠꯇ ꯀꯌꯥꯅ ꯐꯖꯅꯤꯡꯕꯅ ꯂꯣꯏꯔꯕꯅꯤ ꯑꯗꯨꯒ ꯃꯌꯥꯝꯁꯤꯅ ꯈ꯭ꯋꯥꯏꯗꯒꯤ ꯍꯦꯟꯅ ꯆꯥꯎꯕꯅꯦꯕꯀꯣ ꯁꯤꯁꯨ ꯌꯥꯝ ꯆꯥꯎꯕꯅꯤ ꯑꯗꯣ ꯑꯁꯤꯁꯨ ꯇꯠꯂꯦ ꯑꯗꯨ ꯃꯈꯣꯏ ꯇꯠꯂꯦ ꯑꯗꯨ ꯁꯤꯁꯨ ꯁꯤꯁꯤꯃꯁꯨ ꯂꯧꯈꯠꯂꯒꯦ ꯌꯥꯝ ꯂꯨꯝꯃꯦ ꯕꯥꯖꯤꯗꯨ ꯄꯤꯖꯅꯤꯡꯈ꯭ꯔꯦꯗ ꯀꯤꯂꯣ 3-4 ꯑꯣꯏꯔꯅꯤ ꯏꯁ ꯈ꯭ꯋꯥꯏꯗꯒꯤ ꯆꯥꯎꯕ ꯑꯃ ꯂꯩ ꯇꯝꯕ ꯑꯃ ꯑꯗꯨꯁꯨ ꯃꯨꯠ ꯇꯠꯂꯕꯣ ꯁꯤ ꯑꯗꯨꯒ ꯑꯁꯤꯗꯤ ꯌꯥꯝ ꯄꯤꯛꯄꯅꯦ ꯃꯌꯥꯝ ꯈ꯭ꯋꯥꯏꯗꯒꯤ ꯆꯥꯎꯕ ꯑꯃꯁꯨ ꯃꯨꯜꯂꯦꯗ ꯁꯤꯁꯨ ꯃꯈꯣꯏ ꯇꯠꯂꯒ ꯂꯩꯔꯝꯃꯦꯕꯀꯣ ꯄꯨꯝꯕ ꯈꯪꯗꯦꯗ ꯁꯤꯗꯤ ꯁꯥꯏ ꯕꯨꯠ ꯂꯥꯎꯏ ꯁꯦ ꯄꯤꯛꯇꯨꯅ ꯄꯤꯛꯄ ꯑꯃꯁꯨ ꯀꯩꯅꯣ ꯇꯧꯔꯦ ꯑꯁꯤ ꯈꯛꯇꯅꯦꯕꯀꯣ ꯕꯖꯥꯔ ꯁꯤ ꯑꯆꯧꯕꯁꯦ ꯕꯖꯥꯔꯗ ꯂꯩꯔꯗꯤ ꯂꯨꯄꯥ 40 ꯀꯥꯏꯔꯛꯑꯅꯤ ꯁꯤ ꯂꯩꯇ꯭ꯔꯦꯗ ꯁꯤꯗ ꯑꯃ ꯂꯩꯔꯤ ꯑꯅꯤ ꯈꯛꯇ ꯉꯥꯏꯔꯦ ꯁꯤ ꯋꯥꯅꯤ ꯁꯤꯗ ꯑꯃ ꯂꯩꯔꯤ ꯁꯤꯁꯨ ꯃꯆꯨ ꯈꯔ ꯂꯥꯛꯑꯦ ꯀꯩꯅꯣ ꯇꯧꯗ꯭ꯔꯤ ꯑꯗꯩꯗꯤ ꯁꯤꯗ ꯑꯃ ꯂꯩꯔꯤ ꯌꯥꯝ ꯆꯥꯎꯗꯦ ꯇꯛ ꯇꯝꯕꯁꯦ ꯑꯃꯅꯤ ꯑꯗꯨꯝ ꯇꯝꯃꯤ ꯇꯝꯃꯤꯕ ꯑꯣꯏꯔꯣꯏꯗꯅ ꯀꯥꯏ ꯈꯨꯅꯛꯀ ꯊꯤꯟꯅꯤ ꯑꯣ ꯑꯣꯏꯅꯤꯁꯦ ꯁꯤ ꯀꯠꯂꯁꯤ ꯂꯥꯏꯗ ꯁꯤꯒꯤ ꯃꯅꯝ ꯃꯨꯔꯛꯏꯅꯦ ꯃꯅꯝꯗꯤ ꯂꯣꯏꯔꯦ ꯃꯅꯝ ꯐꯨꯗꯣꯔꯛꯑꯦ ꯑꯣꯜꯂꯦ ꯃꯌꯥꯝ ꯁꯦꯕꯣꯠ 3ꯈꯛ ꯄꯥꯜꯂꯦ 3ꯈꯛ ꯍꯦꯛꯆꯔꯦ ꯁꯤ ꯆꯥꯕ ꯌꯥꯔꯦꯕꯀꯣ ꯃꯅꯝ ꯅꯨꯡꯁꯤꯕꯤ ꯁꯦꯕꯣꯠꯅꯤ ꯑꯗꯣ ꯁꯣꯅꯥꯀꯟꯗꯁꯨ ꯃꯌꯥꯝ ꯇꯝꯃꯤꯀꯣ ꯑꯗꯨꯒ ꯃꯄꯥꯟꯁꯨ ꯃꯌꯥꯝ ꯁꯥꯔꯤ ꯑꯗꯣ ꯁꯦꯕꯣꯠ 3ꯈꯛꯁꯦ ꯆꯔꯥꯁꯦ ꯈꯔ ꯐꯕꯥꯠꯂꯣꯏꯕꯀꯣ ꯑꯗꯣ ꯑꯗꯨꯝ ꯍꯥꯏꯗꯤ ꯑꯥꯂꯨ ꯀꯩꯀꯥ ꯍꯥꯞꯆꯤꯜꯂꯒ ꯑꯩꯈꯣꯏ ꯃꯔꯤ ꯑꯗꯨꯝ ꯆꯥꯕꯗꯤ ꯑꯗꯨꯝ ꯀꯨꯂꯥꯏꯔꯅꯤꯗ ꯑꯗꯣ ꯍꯩꯖꯥꯡ ꯆꯔꯥ ꯑꯃ ꯊꯣꯛꯑꯦ ꯍꯩꯖꯥꯡ ꯆꯔꯥ ꯑꯃ ꯊꯣꯛꯇꯣꯔꯦ ꯑꯁꯤꯗꯁꯨ ꯁꯦꯕꯣꯠ ꯄꯥꯜꯂꯤ ꯇꯨꯅ ꯁꯦ ꯃꯅꯝ ꯅꯨꯡꯁꯤꯕꯤ ꯃꯅꯝ ꯅꯨꯡꯁꯤꯕꯤꯅꯤ ꯒꯥꯔꯣꯏ ꯅꯝꯕꯤꯗꯣ ꯒꯥꯔꯣꯏ ꯃꯅꯝ ꯍꯥꯏꯗ꯭ꯔꯥ ꯈꯪꯗꯦꯅ ꯒꯥꯔꯣꯏꯔ ꯒꯥꯔꯣꯠꯂ ꯂꯥꯛꯑꯣ ꯀꯥꯐꯩꯅ ꯂꯣꯏꯔꯦ ꯀꯥꯐꯩꯅ ꯆꯤꯛꯄꯗ ꯁꯤꯕ ꯇꯥꯔꯦ ꯃꯌꯥꯝ ꯑꯩꯅ ꯉꯔꯥꯡ ꯅꯤꯉꯣꯜ ꯆꯥꯛꯀꯧꯕ ꯆꯠꯂꯨꯕꯒꯤ ꯑꯩꯒꯤ ꯗꯈꯤꯅꯥ ꯃꯌꯥꯝꯗꯣ ꯃꯌꯥꯝꯁꯤꯗ ꯂꯩꯔꯦꯀꯣ ꯑꯗꯨꯒ ꯑꯁꯤꯒꯤ ꯗꯈꯤꯅꯥ ꯃꯌꯥꯝꯁꯦ ꯐꯪꯉꯛꯄꯅꯦ ꯑꯗꯨꯒ ꯑꯁꯤꯗꯅꯅꯦ ꯑꯩꯒꯤ ꯑꯩꯈꯣꯏꯒꯤ ꯌꯨꯝꯗꯒꯤ ꯇꯧꯔꯛꯄꯅꯦꯕꯀꯣ ꯑꯁꯤꯒꯤ ꯒ꯭ꯔꯥꯏꯟꯗꯔꯁꯦ ꯑꯣꯏꯅ ꯇꯧꯔꯦ ꯑꯩꯒꯤ ꯒ꯭ꯔꯥꯏꯟꯗꯔ ꯂꯩꯇꯦꯕꯀꯣ ꯑꯗꯨꯗꯨꯒꯤ ꯒ꯭ꯔꯥꯏꯟꯗꯔꯁꯦ ꯑꯣꯏꯅ ꯑꯗꯨꯝ ꯇꯧꯔꯦ ꯎꯁꯥꯒꯤꯅꯤꯀꯣ ꯑꯁꯤꯁꯦ ꯑꯣꯏꯅ ꯇꯧꯔꯦ ꯑꯗꯣ ꯑꯩꯒ ꯑꯩꯈꯣꯏ ꯆꯤꯆꯦ ꯑꯅꯤꯒ ꯑꯩꯈꯣꯏ ꯌꯨꯝꯒꯤ ꯁꯤꯁꯦ ꯑꯣꯏꯅ ꯇꯧꯔꯦ ꯑꯗꯨꯒ ꯑꯩꯈꯣꯏ ꯆꯤꯆꯦ ꯑꯃꯒ ꯅꯦꯆꯧꯒꯒꯤꯗꯤ ꯑꯗꯨꯝ ꯄꯣꯂꯤꯁꯇꯔꯒꯤ ꯁꯨꯠꯇꯣ ꯑꯣꯏꯅ ꯑꯗꯨꯝ ꯃꯣꯏ ꯑꯗꯨ ꯑꯣꯏꯅ ꯇꯧꯕꯤꯌꯨ ꯑꯗꯨ ꯑꯣꯏꯅ ꯇꯧꯔꯦꯀꯣ ꯑꯗꯨꯒ ꯑꯁꯤꯅ ꯂꯨꯄꯥ 500ꯁꯤꯅ ꯑꯩꯈꯣꯏ ꯇꯥꯆꯧꯅ ꯀꯩꯅꯣꯁꯤꯒꯤ ꯒ꯭ꯔꯥꯏꯟꯗꯔꯁꯤꯒꯤ ꯀꯩꯅꯣꯗꯀꯣ ꯁꯤ 500-500ꯁꯤꯒꯤ ꯑꯣꯏꯅ ꯇꯧꯋꯤꯀꯣ ꯁꯤꯒꯤ ꯐꯅꯦꯛꯁꯤꯅ ꯑꯩꯒꯤ ꯏꯇꯥꯒꯤ ꯃꯃꯥꯅ ꯑꯩꯉꯣꯟꯗ ꯇꯝꯃꯛꯄꯅꯦ ꯑꯗꯨꯒ ꯁꯤ ꯈꯨꯗꯩꯁꯤ ꯅꯥꯄꯨ ꯃꯆꯨꯁꯤꯅ ꯑꯩꯈꯣꯏ ꯑꯕꯨꯡꯉꯣꯒꯤ ꯇꯝꯃꯛꯄꯅꯤ ꯑꯩꯈꯣꯏ ꯃꯥꯅꯀꯣ ꯑꯗꯨꯒ ꯁꯤꯒꯤ ꯐꯗꯤ ꯃꯌꯥꯝꯁꯤꯅ ꯑꯩꯈꯣꯏꯒꯤ ꯂꯩꯀꯥꯏꯒꯤ ꯗꯣꯆꯥ ꯅꯃ ꯃꯣꯏ ꯃꯌꯥꯝꯅ ꯏꯕꯣꯛꯁꯅꯥ ꯃꯣꯏ ꯃꯌꯥꯝꯅ ꯄꯤꯔꯛꯄꯅꯦꯕꯀꯣ ꯑꯗꯨꯒ ꯁꯤꯒ ꯃꯃꯥꯅ ꯀꯃꯨ ꯑꯆꯥꯄꯣꯠ ꯃꯌꯥꯝ ꯄꯤꯁꯜꯂꯛꯑꯦ ꯀꯣꯝꯂꯥ ꯄꯤꯔꯛꯑꯦ ꯑꯦꯄꯜ ꯑꯩꯈꯣꯏꯅ ꯄꯨꯈꯤꯕꯁꯤꯡꯗꯣ ꯈꯔ ꯀꯃꯨ ꯃꯉꯥꯅ ꯑꯃꯨꯛ ꯄꯤꯔꯛꯑꯦꯕꯀꯣ ꯑꯗꯨꯒ ꯑꯩꯗꯤ ꯇꯦꯖꯄꯇꯥꯁꯤꯅ ꯑꯩꯈꯣꯏ ꯀꯀꯥ ꯍꯣꯏꯒꯤ ꯃꯣꯏꯒꯤ ꯍꯧꯕꯀꯣ ꯑꯗꯣ ꯀꯀꯥꯅ ꯇꯧꯔ ꯄꯤꯔꯛꯏꯅꯦ ꯁꯤꯁꯨ ꯍꯥꯞꯄꯤꯔꯛꯏꯅꯦ ꯃꯃꯥꯅ ꯑꯩꯈꯣꯏ ꯑꯗꯨꯝ ꯍꯥꯞꯄꯦ ꯁꯤꯒꯁꯨ ꯑꯆꯥꯄꯣꯠ ꯃꯌꯥꯝ ꯌꯥꯎꯔꯦꯀꯣ ꯑꯗꯣ ꯁꯨꯃꯥꯏꯅ ꯇꯧꯗꯅ ꯑꯩꯈꯣꯏꯁꯦ ꯅꯤꯉꯣꯜ ꯆꯥꯛꯀꯧꯕꯁꯦ ꯁꯨꯃꯥꯏꯅ ꯇꯧꯅ ꯍꯜꯂꯛꯑꯦ ꯑꯗꯣ ꯑꯩ ꯑꯗꯨꯝ ꯃꯌꯥꯝꯅ ꯗꯈꯤꯅꯥꯁꯦ ꯃꯌꯥꯝꯅ ꯌꯦꯡꯍꯟꯕꯤꯔꯛꯑꯣꯅ ꯍꯥꯏꯔꯛꯄ ꯌꯥꯎꯏꯀꯣ ꯐꯦꯁꯕꯨꯛꯀꯤ ꯏꯆꯤꯜ ꯏꯅꯥꯎꯁꯤꯡ ꯐꯦꯁꯕꯨꯛꯀꯤ ꯄꯦꯖꯇ ꯑꯩꯒꯤ ꯏꯆꯤꯜ ꯏꯅꯥꯎ ꯃꯌꯥꯝ ꯑꯃ ꯂꯩꯕꯗꯣ ꯃꯣꯏꯅꯁꯨ ꯑꯩꯉꯣꯟꯗ ꯍꯪꯉꯛꯑꯦꯕꯀꯣ ꯀꯩꯀꯩ ꯗꯈꯤꯅꯥ ꯇꯧꯔꯛꯀꯦ ꯍꯥꯏꯅ ꯑꯗꯣ ꯑꯩꯅ ꯄꯥꯎꯈꯨꯝ ꯄꯤꯈꯤꯗꯦ ꯑꯗꯨꯝ ꯑꯩꯒꯤ ꯆꯦꯅꯦꯜꯁꯤꯒ ꯑꯣꯏꯅ ꯑꯗꯨꯝ ꯊꯥꯡꯒꯠꯂꯒꯦꯅꯀꯣ
ꯑꯗꯣ ꯃꯌꯥꯝꯁꯤꯒꯤ ꯗꯈꯤꯅꯥ ꯃꯌꯥꯝꯁꯤꯅꯦ ꯑꯩꯒꯤ ꯇꯝꯃꯛꯄꯁꯦꯀꯣ ꯑꯅꯨꯀꯨꯃꯥꯟ ꯄꯨꯖꯥ ꯂꯣꯏꯕꯤꯈ꯭ꯔꯦ ꯅꯤꯉꯣꯜ ꯆꯥꯛꯀꯧꯕ ꯂꯣꯏꯈ꯭ꯔꯦ ꯈꯨꯖꯤꯟ ꯀꯦꯝꯄꯥꯁ ꯊꯥꯕ ꯂꯣꯏꯈ꯭ꯔꯦ ꯍꯧꯖꯤꯛ ꯂꯧꯎ ꯁꯤꯡꯎꯒꯤ ꯋꯥꯐꯝꯗ ꯑꯃꯨꯛ ꯂꯥꯛꯆꯔꯦ ꯅꯠꯇ꯭ꯔꯥ ꯍꯪꯒꯥꯝ ꯆꯔꯥ ꯆꯥꯎꯈ꯭ꯔꯦ ꯍꯥꯏꯗꯅ ꯎꯄꯥꯏ ꯂꯩꯇꯦ ꯑꯩꯒꯤ ꯑꯣꯔꯤꯖꯤꯅꯦꯜ ꯑꯗꯨꯝ ꯍꯟꯖꯜꯂꯦ ꯅꯪꯗꯣ ꯀꯥꯈꯠꯂ ꯃꯥꯜꯂꯦꯕꯗꯣ ꯁꯦ ꯑꯅꯨꯀꯨꯃꯟꯁꯦ ꯏꯟꯖꯤꯅꯤꯌꯥꯔꯅꯤ ꯃꯥ ꯏꯟꯖꯤꯅꯤꯌꯥꯔ ꯍꯪꯒꯥꯝꯒꯤ ꯏꯟꯖꯤꯅꯤꯌꯥꯔ ꯑꯩꯈꯣꯏꯗꯤ ꯍꯤꯡꯒꯣꯜꯒꯤ ꯂꯥꯏꯔꯦꯝꯕꯤꯅꯤꯌꯦ ꯍꯤꯡꯒꯣꯜꯒꯤ ꯑꯣꯏꯕꯦꯝꯃ ꯏꯟꯖꯤꯅꯤꯌꯥꯔ ꯀꯥꯏꯗꯣ ꯌꯥꯝ ꯂꯥꯏꯅ ꯑꯣꯏꯕ ꯖꯥꯏꯌꯦ ꯏꯕꯦꯝꯃ ꯏꯟꯖꯤꯅꯤꯌꯥꯔ ꯍꯥꯏꯗꯣ ꯌꯥꯝ ꯂꯥꯏꯅ ꯑꯣꯏꯕ ꯖꯥꯏ ꯍꯣꯏ ꯌꯥꯕꯅꯤ ꯌꯥꯕꯅꯤ ꯂꯥꯏꯔꯤꯛꯅꯦ ꯃꯀꯣꯛ ꯐꯠꯇꯗꯨꯃꯥꯏꯅ ꯃꯣꯏꯅ ꯃꯀꯣꯛ ꯃꯅꯥ ꯐꯠꯇꯅ ꯂꯥꯏꯔꯤꯛ ꯄꯪꯄꯥ ꯇꯧꯕ ꯋꯥꯅꯤ ꯏꯟꯖꯤꯅꯤꯌꯥꯔꯒ ꯑꯣꯏꯕꯗ ꯌꯥꯝ ꯇꯤ ꯂꯥꯏꯈ꯭ꯔꯖꯥꯠꯅꯤ ꯀꯃꯥꯏ ꯑꯣꯏꯗꯣꯏꯕ ꯍꯥꯏꯔꯣꯅꯦ ꯑꯦ ꯀꯩꯅꯣꯅꯦ ꯏꯟꯖꯤꯟꯒꯤ ꯃꯅꯥꯛꯇ ꯂꯦꯞꯄꯨꯁꯤꯗꯅ ꯅꯪ ꯁ꯭ꯋꯥꯏꯗ ꯒꯞ ꯇꯧꯔ ꯂꯩꯔꯦꯀꯣ ꯑꯩ ꯌꯥꯝ ꯁꯥꯎꯅꯤꯡꯉꯦ ꯏꯟꯖꯤꯟꯒꯤ ꯃꯅꯥꯛꯇ ꯂꯦꯞꯄꯗꯤ ꯏꯟꯖꯤꯅꯤꯌꯥꯔ ꯑꯣꯟꯗ꯭ꯔꯤꯕꯣ ꯆꯠꯂꯣ ꯊꯕꯛ ꯁꯨꯕ ꯃꯅꯥꯛꯇ ꯋꯥ ꯆꯀꯠ ꯋꯥꯔꯦꯝ ꯉꯥꯡꯕꯗꯣ ꯊꯕꯛ ꯁꯨꯕ ꯃꯤꯗꯨꯅꯗꯤ ꯀꯌꯥꯝ ꯐꯨꯅꯤꯡꯉꯦ ꯍꯥꯏꯗ ꯏꯕꯦꯝꯃ ꯈ꯭ꯋꯥꯡꯁꯤ ꯌꯥꯗꯅ ꯇꯧꯏꯅꯤꯅꯦ ꯏꯕꯦꯝꯃ ꯈꯪꯗꯦ ꯃꯖꯥ ꯏꯕꯦꯝꯃꯅ ꯋꯥꯅ ꯍꯣꯠꯅꯖꯔꯤꯕꯗꯣ ꯑꯩ ꯍꯌꯦꯡꯗꯤ ꯌꯦꯡꯕ ꯉꯝꯗꯅ ꯀꯦꯃꯦꯔꯥꯁꯦ ꯀꯥꯞꯄꯤꯔꯤꯃꯤꯅꯦ ꯍꯌꯦꯡꯗꯤ ꯍꯪꯒꯥꯝꯁꯦ ꯊꯥꯔꯒ ꯆꯥꯔꯝꯗꯥꯏꯗꯧꯔꯗꯤ ꯑꯩꯉꯣꯟꯗ ꯈꯔ ꯍꯦꯟꯅ ꯍꯥꯞꯄꯨ ꯑꯩꯉꯣꯟꯗ ꯈꯔ ꯌꯥꯝꯅ ꯍꯥꯞꯄꯣꯏꯅ ꯅꯕꯨꯛ ꯅꯅꯥꯗ ꯑꯩ ꯍꯪꯒꯥꯝꯗ ꯌꯥꯝ ꯆꯣꯞꯆꯗꯦ ꯇꯧꯔꯛꯀꯅꯨ ꯆꯥꯔꯝꯗꯥꯏꯗꯤ ꯍꯌꯦꯡ ꯍꯪꯒꯥꯝ ꯃꯀꯥ ꯑꯆꯧ ꯁꯨꯕꯗ ꯈꯜꯂꯤ ꯆꯤꯟꯊꯤꯕ ꯏꯃꯥ ꯅꯪꯁꯨ ꯍꯥꯏꯗ꯭ꯔꯦ ꯅꯪꯅ ꯐꯖꯕꯁꯦ ꯑꯩꯒꯤ ꯃꯥꯏꯅꯤ ꯀꯥꯏꯅ ꯅꯪꯅ ꯊꯥꯔꯒ ꯑꯩꯅ ꯆꯥꯕꯗꯣ ꯅꯪꯒꯤ ꯅꯃꯥꯏ ꯅꯠꯇ꯭ꯔꯣ ꯂꯪꯉꯛꯀꯅꯨ ꯊꯥꯐꯝ ꯅꯠꯇꯅ ꯊꯥꯗꯅ ꯑꯃꯨꯛꯅꯦ ꯃꯤꯠ ꯅꯥ ꯂꯣꯡꯊꯣꯛꯈꯤꯗꯁꯤꯒ ꯂꯣꯡꯈꯥꯛ ꯂꯣꯡꯅꯩ ꯍꯔꯥꯎꯗꯅꯤ ꯃꯤꯒꯤ ꯈꯨꯖꯤꯟ ꯈꯨꯌꯥꯁꯦ ꯕꯔ ꯇꯠꯂꯒ ꯅꯤꯉꯣꯜ ꯆꯥꯛꯀꯧꯕꯗ ꯗꯨꯔꯒꯥ ꯄꯨꯖꯥꯗ ꯀꯦꯈꯤꯕ ꯅꯥꯟꯈꯤꯕ ꯄꯨꯝꯅꯃꯛꯀꯤ ꯇꯞꯄꯤꯔꯣꯗ ꯁꯤ ꯁ꯭ꯋꯥꯏꯗ ꯀꯟ ꯂꯥꯎ ꯅꯨꯡꯉꯥꯏꯇꯦ ꯈꯨꯖꯤꯟꯒꯁꯦ ꯂꯣꯏ ꯇꯦꯛꯑꯕ ꯈꯪꯗꯦ ꯅꯥꯁꯟꯅꯔꯤꯅꯦ ꯃꯥ ꯊꯕꯛꯀ ꯁꯨꯒ꯭ꯔꯅꯤ ꯍꯥꯏꯗꯅ ꯅꯥꯁꯟꯅꯕꯒ ꯍꯩꯖꯗꯦꯗ ꯏꯕꯦꯝꯃ ꯑꯁꯦꯡꯕꯩꯅꯤꯅꯦ ꯉꯔꯥꯡ ꯅꯍꯥꯟꯗꯩ ꯀꯌꯥꯝ ꯀꯨꯏꯔꯦ ꯅꯨꯃꯤꯠ ꯇꯔꯥꯅꯤꯃꯨꯛ ꯐꯥꯖꯤꯜꯂꯛꯑꯦꯅꯦ ꯏꯕꯦꯝꯃ ꯑꯩꯅ ꯇꯧꯔꯤꯁꯦ ꯂꯣꯏꯁꯤꯜꯂꯁꯤꯔꯣ ꯂꯣꯏꯁꯤꯜꯂꯁꯤꯅꯦ ꯑꯩ ꯋꯥꯔꯦꯅꯦ ꯅꯪ ꯑꯗꯨꯒ ꯊꯕꯛ ꯁꯨꯗꯅꯤ ꯂꯦꯞꯄꯪ ꯇꯧꯔꯤꯗꯣ ꯎꯕꯗ ꯎꯄꯥꯏ ꯂꯩꯇꯦꯅꯦ ꯑꯩꯁꯨ ꯑꯩ ꯍꯤꯞꯄꯨꯗ꯭ꯔꯃꯤ ꯑꯉꯥꯡꯗ ꯃꯥꯂꯤꯁ ꯇꯧꯍꯜꯂꯨꯗꯣꯏꯅꯤ ꯑꯩ ꯌꯦꯡꯕ ꯉꯝꯖꯗ꯭ꯔꯦꯅꯦ ꯅꯪꯅ ꯇꯧꯔꯤꯗꯣ ꯆꯪꯕꯤꯈ꯭ꯔꯣꯅꯦ ꯅꯤꯉꯣꯜ ꯆꯥꯛꯀꯧꯕ ꯍꯜꯂꯛꯄꯒ ꯍꯪꯒꯥꯝ ꯆꯥꯛꯀꯧꯕ ꯍꯣꯏ ꯃꯥꯏ ꯍꯧꯖꯤꯛ ꯅꯨꯡꯗꯥꯡ ꯑꯣꯏꯔꯦꯀꯣ ꯕꯥꯔꯗꯦꯒꯤ ꯄꯥꯔꯇꯤ ꯑꯃ ꯂꯥꯛꯄꯅꯦ ꯑꯩꯈꯣꯏ ꯏꯆꯦ ꯃꯆꯥꯅꯨꯄꯤꯒꯤ ꯕꯥꯔꯗꯦ ꯄꯥꯔꯇꯤꯅꯦꯕ ꯁꯤꯁꯦ ꯅꯤꯉꯣꯜ ꯆꯥꯛꯀꯧꯕꯒꯤ ꯅꯨꯃꯤꯠꯇꯨꯒꯤ ꯅꯨꯡꯗꯥꯡꯗꯅꯤꯀꯣ ꯑꯗꯨꯅ ꯑꯩꯅ ꯅꯤꯉꯣꯜ ꯆꯥꯛꯀꯧꯕ ꯆꯠꯂꯨꯕꯒꯤ ꯃꯥꯏ ꯃꯤꯠꯀꯤ ꯃꯦꯀꯞꯁꯦ ꯑꯗꯨꯝ ꯑꯩꯅ ꯆꯥꯝꯊꯣꯛꯇꯉꯩ ꯑꯗꯨꯝ ꯂꯥꯛꯑꯦꯕꯀꯣ ꯑꯗꯨꯝ ꯕꯥꯔꯗꯦꯁꯦ ꯌꯥꯎꯕ ꯂꯣꯏꯔꯕ ꯃꯇꯨꯡꯗ ꯑꯗꯨꯝ ꯃꯥꯏ ꯃꯤꯠꯁꯦ ꯑꯗꯨꯝ ꯇꯥꯊꯣꯛꯑꯒꯦ ꯍꯜꯂꯛꯑꯒ ꯍꯥꯏꯅꯀꯣ ꯑꯗꯨꯗꯨꯅ ꯃꯌꯥꯝ ꯌꯦꯡꯃꯤꯟꯅꯁꯤ ꯃꯥ ꯀꯤꯔꯨꯔꯦꯅꯦ ꯀꯩ ꯍꯥꯏꯅꯣ ꯐꯝꯃꯣ ꯑꯩ ꯀꯦꯃꯦꯔꯥ ꯅꯝꯕꯗꯨꯒ ꯂꯦꯞꯄꯤꯅꯤꯅꯦ ꯚꯤꯗꯤꯑꯣ ꯅꯝꯃꯣ ꯃꯟꯖꯨ Kubak puro happy birthday to you happy birthday to you happy birthday to you may God bless you Haruna bless you may God bless you may God bless you Jessica happy birthday to you sao như cái cắm gì nè sao cái cắm gì nè ako sa kanya kaya mo happy birthday to
haraw mapog numini Nói gì? Nó xem đâu nè. haraw mapog numini pina charo pina ka haraw mapog numini Ilo. Ma, mapaan gigin mo yung matang ni Panador siya. Nang nag-zoom na ro kapo. May tindo. Cái gì đó kìa. Uy, sige pa poเลย. Ano ba daw? Kuya, kinuin mo daw kini. Cô coi vui chứ nó bùm bùm ấy rồi ấy hả? Ro kapo. Chỗ này nó thôi kìa. Mà chia tôi mà chế mấy nhỉ? Thấy ngôi gì nó sạch gì xoay thì chỉ có mai cái gì Mama, kamu dah macam nak kena ini? Khôi là chi vậy? Ngàn bát cái jam ba mình biểu diễn khai chào cùng tăng. Đâu là cái tất nhiên cái lâu đầu nằm em. Cái cái là mình đang lấy xuống đó là cái nó sẽ kịp pin thì gặp pin đi luôn. Jika sila itu kan. Warinya. Bodoh bro. Mu jangan halut ni kamu. Kalau malu, kalau cukup main yang ni kan bodoh main. Itu kali. Like bersama tu. Kau ni tu. Kalau cakap boleh ni. Urut ke lain mana ni? Angang quá gì rồi nuông qua đây. Mungkin kan sedikit tadi kek apa lo? Shooting tao đi rồi. Mana kat dunia? Kek ilang mai apa pun jelah ni. Hôm nay cậu đâu cái đĩa cậu nè. Muốn tao cậu cô sư bài tông nè. Maya ngasi birthday party gi ngasi gi chana base asmaina pasta oida tawre duga cake yaure aduga sprite ka tawga asmaina dum ngasi party je ko maya pune enjoy tawminare ko yamasu nungai gre ado maya ngasi ningo ta ko basalu baina yan satina suwa re ba ko aduna maya ngasi gi vlog se mata siga bye bye oirage aduga amuk thengnarase ko